ꯑꯃꯔꯣꯝꯗ, ꯊꯥ ꯑꯁꯤꯒꯤ 21 ꯍꯌꯦꯡꯗꯒꯤ ꯆꯠꯊꯒꯅꯤ ꯍꯥꯏꯅ ꯊꯧꯔꯥꯡꯂꯤꯕ ꯁꯉꯥꯏ ꯐꯦꯁꯇꯤꯚꯦꯜ ꯄꯥꯡꯊꯣꯛꯄ ꯌꯥꯅꯤꯡꯗꯦ ꯍꯥꯏꯅ ꯉꯁꯤ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯇ ꯂꯩꯔꯤꯕ IDPꯁꯤꯡ ꯋꯥꯀꯠ ꯃꯤꯐꯝ ꯆꯠꯊꯈ꯭ꯔꯦ꯫ ꯔꯤꯂꯤꯐ ꯀꯦꯝꯞ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁꯅ ꯁꯤꯟꯗꯨꯅ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁ ꯒꯦꯠ ꯃꯃꯥꯡꯗ ꯆꯠꯊꯈꯤꯕ ꯋꯥꯀꯠ ꯃꯤꯐꯝ ꯑꯗꯨꯗ ꯃꯤꯌꯥꯝꯅ "Free movement first, next Sangai Festival, first resettlement, next Sangai Festival, we boycott Sangai Festival" ꯍꯥꯏꯅ ꯊꯥꯕ ꯄ꯭ꯂꯦꯀꯥꯔꯗ ꯀꯌꯥ ꯁꯤꯖꯤꯟꯅꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯣꯔꯦꯗꯒꯤ ꯔꯣꯃꯤꯕꯂꯥ ꯀꯧꯕꯤ IDP ꯑꯃꯅ ꯐꯣꯡꯗꯣꯔꯛꯄꯗ, 2023ꯗꯒꯤ ꯍꯧꯔꯛꯈꯤꯕ ꯀꯥꯡꯂꯨꯞꯀꯤ ꯏꯔꯥꯡ ꯑꯗꯨꯅ ꯃꯔꯝ ꯑꯣꯏꯔꯒ ꯍꯧꯖꯤꯛ ꯔꯤꯂꯤꯐ ꯀꯦꯝꯞꯁꯤꯡꯗ ꯃꯤꯑꯣꯏ ꯂꯤꯁꯤꯡ ꯀꯌꯥ ꯆꯪꯖꯐꯝ ꯂꯧꯗꯨꯅ ꯂꯩꯔꯤ꯫ ꯔꯤꯂꯤꯐ ꯀꯦꯝꯞꯇ ꯂꯩꯔꯤꯕꯁꯤꯡ ꯑꯁꯤꯅ ꯃꯁꯥ ꯃꯁꯥꯒꯤ ꯌꯨꯝꯗ ꯍꯟꯖꯤꯟꯗꯨꯅ ꯂꯩꯇꯥꯅ ꯂꯩꯇ꯭ꯔꯤ ꯐꯥꯎꯕꯗꯤ ꯂꯥꯟ ꯑꯁꯤ ꯂꯣꯏꯔꯦ ꯍꯥꯏꯕ ꯂꯧꯕ ꯌꯥꯔꯣꯏ꯫ ꯏꯔꯩꯆꯥ ꯀꯌꯥ ꯑꯃꯅ ꯋꯥꯅ ꯑꯇꯣꯞꯄꯗ ꯇꯥꯡꯖꯗꯨꯅ ꯂꯩꯔꯤꯉꯩ ꯆꯩꯔꯛ ꯑꯁꯤꯗ ꯀꯔꯝꯕ ꯋꯥꯈꯜꯂꯣꯟꯗ ꯍꯔꯥꯎ ꯀꯨꯝꯍꯩ ꯑꯃꯗꯤ ꯐꯦꯁꯇꯤꯚꯦꯜꯅꯆꯤꯡꯕ ꯀꯌꯥ ꯑꯁꯤ ꯇꯧꯅꯤꯡꯕ ꯐꯥꯎꯔꯤꯕꯅꯣ? ꯃꯅꯤꯄꯨꯔꯗ ꯂꯩꯔꯤꯕ ꯏꯔꯩꯆꯥ ꯄꯨꯝꯅꯃꯛꯇ ꯃꯐꯝ ꯈꯨꯗꯤꯡ ꯑꯄꯟꯕ ꯌꯥꯎꯗꯅ ꯆꯠꯄ ꯌꯥꯔꯕ ꯃꯇꯝ ꯑꯃꯁꯨꯡ IDPꯁꯤꯡ ꯑꯁꯤꯅ ꯃꯁꯥ ꯃꯁꯥꯒꯤ ꯃꯌꯨꯝꯗ ꯍꯟꯖꯤꯟꯗꯨꯅ ꯂꯩꯇꯥꯅ ꯂꯩꯔꯕ ꯃꯇꯝꯗ ꯍꯔꯥꯎ ꯀꯨꯝꯍꯩ ꯑꯃꯗꯤ ꯐꯦꯁꯇꯤꯚꯦꯜꯅꯆꯤꯡꯕ ꯇꯧꯅꯤꯡꯕ ꯈꯨꯗꯤꯡꯃꯛ ꯇꯧꯕꯤꯌꯨ꯫ ꯍꯧꯖꯤꯛꯃꯛꯀꯤꯗꯤ ꯃꯤꯌꯥꯝꯅ ꯍꯔꯥꯎ ꯀꯨꯝꯍꯩꯅꯆꯤꯡꯕ ꯀꯌꯥ ꯄꯥꯡꯊꯣꯛꯇꯨꯅ IDPꯁꯤꯡ ꯄꯨꯛꯅꯤꯡ ꯅꯨꯡꯉꯥꯏꯇꯅꯕ ꯁꯤꯟꯕꯤꯒꯅꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯃꯅꯤꯄꯨꯔꯗ ꯂꯩꯔꯤꯕ ꯃꯐꯝ ꯈꯨꯗꯤꯡꯃꯛꯁꯦ ꯑꯩꯈꯣꯏꯅ ꯆꯠꯅꯤꯡꯕ ꯃꯐꯝꯗ ꯆꯠꯄ ꯌꯥꯔꯕ, ꯐ꯭ꯔꯤ ꯃꯨꯚꯃꯦꯟ ꯑꯣꯏꯔꯕ ꯃꯇꯝꯗ ꯂꯥꯜ ꯑꯁꯤ ꯂꯣꯏꯒꯗꯕꯅꯦꯕ꯫ ꯑꯗꯨꯏ ꯃꯇꯝꯗ ꯇꯧꯅꯤꯡꯕ ꯐꯦꯁꯇꯤꯚꯦꯜ ꯇꯧꯕꯤꯌꯨ, ꯁꯉꯥꯏ ꯐꯦꯁꯇꯤꯚꯦꯜ ꯇꯧꯒꯦꯔꯥ, ꯀꯔꯤ ꯇꯧꯒꯦꯔꯥ ꯇꯧꯕꯤꯌꯨ꯫ ꯍꯧꯖꯤꯛꯃꯛꯇꯤ ꯑꯩꯈꯣꯏꯒꯤ ꯑꯋꯥꯕꯁꯦ ꯈꯤꯇꯪ ꯎꯕꯤꯌꯨ ꯍꯥꯏꯅ ꯑꯩꯈꯣꯏ ꯍꯥꯏꯖꯅꯤꯡꯉꯤ꯫